ꯍꯧꯖꯤꯛꯀꯥꯟꯗ ꯊꯛꯆꯟꯖꯍꯧꯔꯒꯦ. ꯁꯤꯁꯦ ꯏꯊꯟꯗ ꯅꯝꯕꯒꯤ ꯑꯣꯠꯄꯁꯦ ꯑꯗꯨꯝ ꯐꯔꯛ ꯇꯥꯔꯦ. ꯑꯃꯨꯛ ꯑꯣꯠꯈꯤꯒꯦ. ꯊꯥꯕ ꯃꯇꯨꯡꯗ ꯑꯝꯇꯪ ꯑꯣꯠꯆꯔꯦ. ꯁꯤꯁꯦ ꯄꯥꯏꯗ꯭ꯔꯗꯤ ꯑꯣꯠꯄꯁꯦ ꯐꯔꯛ ꯇꯥꯔꯦ. ꯑꯗꯨꯒꯤ ꯑꯝꯇꯪ ꯑꯣꯠꯆꯔꯦ. ꯑꯗꯨꯗꯤ ꯎꯃꯣꯔꯣꯛ ꯃꯆꯦꯠ ꯑꯃ ꯊꯥꯛꯆꯟꯖꯔꯒꯦ. ꯃꯆꯦꯠ ꯑꯃ ꯅꯠꯇꯦ, ꯃꯄꯨꯝ ꯑꯃ ꯊꯥꯛꯆꯟꯖꯔꯒꯦ. ꯑꯗꯨꯒ ꯃꯈꯨꯝ ꯈꯨꯝꯖꯤꯜꯂꯒ ꯉꯥꯛꯇꯪ ꯃꯩ ꯂꯩꯊꯔꯒ ꯊꯝꯃꯒꯦ. ꯆꯅꯝꯁꯦ ꯑꯩꯗꯤ ꯈꯔ ꯍꯦꯟꯅ ꯃꯨꯟꯅ ꯆꯥꯅꯤꯡꯉꯦ, ꯑꯗꯨꯅ ꯃꯍꯤ ꯍꯥꯞꯇ꯭ꯔꯤꯀꯥꯟꯗ ꯁꯨꯃꯥꯏꯅ ꯍꯥꯞꯆꯤꯟꯖꯔꯒꯦ. ꯑꯗꯨꯒ ꯃꯈꯨꯝ ꯈꯨꯝꯖꯤꯜꯂꯀꯥꯟꯗ ꯊꯝꯃꯒꯦ. ꯃꯍꯤꯁꯦ ꯈꯔ ꯈꯔ ꯀꯪꯁꯤꯜꯂꯛꯑꯦ. ꯃꯍꯤ ꯍꯥꯞꯄ ꯌꯥꯔꯛꯀꯗꯣꯔꯦ. ꯑꯣꯠꯄꯁꯦ ꯑꯩ ꯈꯨꯠ ꯍꯥꯝꯇꯪꯅ ꯄꯥꯏꯔꯒ ꯑꯣꯠꯄꯁꯦ ꯌꯥꯝꯅꯗꯤ ꯁꯤꯖꯩꯑꯕ. ꯄꯣꯁ ꯇꯥꯅꯕ ꯈꯔ ꯑꯣꯠꯂꯛꯑꯒꯦ. ꯚꯤꯗꯤꯑꯣꯗ ꯌꯦꯡꯕ ꯅꯨꯡꯉꯥꯏꯅꯕ ꯈꯔ ꯑꯣꯠꯆꯔꯛꯑꯒꯦ. ꯈꯨꯠ ꯍꯥꯝꯇꯪꯅ ꯑꯣꯠꯄꯁꯦ ꯑꯣꯏꯗꯤ ꯈꯔ ꯆꯥꯔꯦ. ꯎꯃꯣꯔꯣꯛ ꯁꯥꯍꯟꯒꯦ. ꯃꯍꯤ ꯍꯥꯞꯆꯤꯜꯂꯒꯦ. ꯌꯥꯔꯦ. ꯅꯣꯡꯁꯦ ꯈꯔꯗꯤ ꯂꯩꯕ. ꯈꯔ ꯌꯥꯝ ꯍꯥꯞꯄꯒ ꯑꯂꯨ ꯍꯥꯞꯆꯤꯜꯂꯒꯦ. ꯈꯔ ꯌꯥꯝ ꯍꯥꯞꯄꯒ ꯈꯔ ꯌꯥꯝ ꯀꯪꯍꯟꯕꯅꯗꯤ ꯐꯩ ꯃꯍꯤꯁꯦ. ꯁꯧꯒꯠꯂꯛꯑꯦ. ꯃꯍꯤꯁꯦ ꯈꯔꯗꯤ ꯂꯥꯡꯉꯦ. ꯑꯗꯨꯕꯨꯗꯤ ꯁꯧꯒꯠꯄ ꯍꯧꯗ ꯉꯥꯏꯔꯤꯗ, ꯈꯪꯗꯦꯕ ꯈꯨꯗꯤ. ꯑꯂꯨ ꯉꯥꯛ ꯉꯥꯏꯔꯕ꯭ꯔꯥ ꯈꯪꯗꯦꯗ ꯇꯧꯔꯤꯁꯦ. ꯏꯅꯥꯎꯄꯤꯗꯤ ꯑꯂꯨ ꯌꯥꯝ ꯄꯥꯝꯃꯦꯅ ꯑꯩꯅ ꯑꯂꯨ ꯃꯌꯥꯝ ꯊꯥꯛꯄꯤꯕꯅꯦ. ꯑꯩꯒꯤ ꯈꯨꯠ ꯑꯣꯏꯅꯥꯁꯦ ꯑꯃꯨꯛ ꯉꯝꯕꯒꯤ ꯁꯤꯡꯒꯜꯒꯁꯦ ꯃꯊꯣꯡ ꯑꯝꯇ ꯈꯪꯗ꯭ꯔꯦ. ꯌꯥꯝ ꯁꯥꯎꯕ ꯌꯥꯗꯦ. ꯐꯖꯅ ꯑꯃꯨꯛ ꯅꯝꯃꯛꯀꯦ. ꯚꯤꯗꯤꯑꯣꯁꯦ ꯈꯔꯗꯤ ꯈꯨꯅꯝꯁꯦ ꯊꯤꯔꯦ. ꯁꯤꯁꯦ ꯀꯪꯕ ꯉꯥꯏꯔꯅꯤ. ꯑꯗꯨꯒ ꯂꯣꯏꯔꯅꯤ. ꯁꯥ ꯉꯥ ꯆꯥꯔꯛꯇꯕꯁꯦ ꯌꯥꯝ ꯀꯨꯏꯔꯦ. ꯃꯌꯥꯝ ꯑꯩꯁꯦ ꯍꯟꯗꯛ ꯑꯣꯛꯇꯣꯕꯔ ꯊꯥꯁꯤꯃ ꯄꯨꯔꯥ ꯁꯥ ꯉꯥ ꯆꯥꯗꯕꯒ ꯆꯞ ꯃꯥꯟꯅꯩꯕ. ꯑꯩꯈꯣꯏ ꯕꯤꯅꯥꯕꯣꯟꯗ ꯑꯌꯣꯙ꯭ꯌꯥꯗ ꯄ꯭ꯔꯣꯒ꯭ꯔꯥꯝ ꯑꯃ ꯆꯠꯂꯨꯏꯕ. ꯑꯗꯨ ꯍꯜꯂꯛꯑꯒ ꯑꯃꯨꯛ ꯏꯀꯨꯏ ꯀꯨꯏꯗꯅ ꯑꯃꯨꯛ ꯗꯦꯜꯂꯤꯗ ꯑꯃꯨꯛ ꯁꯦꯃꯤꯅꯥꯔ ꯑꯃ ꯌꯥꯎꯕꯒꯤ ꯍꯞꯇꯥ ꯑꯃꯨꯛ ꯆꯠꯂꯨꯔꯦ. ꯑꯗꯨꯗꯨꯅ ꯑꯗꯒꯤ ꯃꯦꯔꯥꯃꯦꯁ ꯉꯥꯛꯇ ꯆꯥꯏꯌꯦꯕꯀꯣ. ꯁꯥ ꯉꯥ ꯑꯝꯇ ꯆꯥꯗꯦ. ꯑꯗꯨꯗꯨꯅ ꯀꯨꯏꯔꯦ ꯆꯥꯗꯕ. ꯉꯁꯤꯗꯤ ꯐꯖꯅ ꯇꯧꯊꯔꯒꯦ. ꯋꯥꯎ, ꯌꯥꯗꯧ ꯃꯥꯜꯂꯦ. ꯑꯗꯣ ꯃꯍꯤꯁꯦ ꯈꯤꯇꯪꯒ ꯀꯪꯁꯤꯟꯍꯜꯂꯒꯦ. ꯑꯗꯨꯒ ꯌꯥꯗꯧ ꯃꯥꯟꯖꯜꯂꯛꯑꯦ. ꯁꯥ ꯃꯔꯣꯏ ꯊꯥꯛꯆꯤꯟꯖꯔꯒꯦ ꯑꯔꯣꯏꯕꯒꯤ. ꯑꯗꯨꯒ ꯌꯥꯅꯤ. ꯐꯥꯏꯅꯦꯜ ꯂꯨꯛꯁꯦ ꯑꯝꯇ ꯌꯦꯡꯁꯤꯅꯦ. ꯑꯁ ꯍꯥꯎꯗꯧ ꯃꯥꯜꯂꯦ ꯃꯌꯥꯝ. ꯍꯥꯎꯗꯧ ꯃꯥꯜꯂꯦ.